NCD Cell, District Health Society ꯊꯧꯕꯥꯜꯅ ꯁꯤꯟꯗꯨꯅ ꯄ꯭ꯔꯥꯏꯃꯥꯔꯤ ꯍꯦꯜꯊ ꯁꯦꯟꯇꯔ ꯈꯣꯡꯖꯣꯝꯗꯁꯨ ꯋꯥꯔꯜꯗ ꯗꯥꯏꯕꯤꯇꯤꯁ ꯗꯦ 2025ꯀꯤ ꯊꯧꯔꯝ ꯄꯥꯡꯊꯣꯛꯈ꯭ꯔꯦ꯫ Diabetes and Well-being and Diabetes and Workplace ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯆꯤꯐ ꯃꯦꯗꯤꯀꯦꯜ ꯑꯣꯐꯤꯁꯥꯔ ꯊꯧꯕꯥꯜ ꯗꯥꯛꯇꯔ ꯋꯥꯏ ꯅꯣꯀꯨꯜ ꯁꯤꯡꯅ ꯆꯤꯐ ꯒꯦꯁ, NCD ꯁꯦꯜ ꯊꯧꯕꯥꯜꯒꯤ district nodal officer doctor M Bikramjit ꯁꯤꯡꯍꯅ president ꯑꯃꯗꯤ ꯁ꯭ꯔꯤ ꯅꯥꯇꯨꯝ ꯁꯣꯁꯤꯌꯦꯜ ꯋꯥꯔꯀꯔ ꯗꯥꯛꯇꯔ ꯇꯤ.ꯑꯩꯆ. ꯁꯃꯥꯅꯟꯗ ꯁꯤꯡ, MO in-charge PHC ꯈꯣꯡꯖꯣꯝ ꯑꯃꯗꯤ ꯗꯤꯁꯇ꯭ꯔꯤꯛ ꯄ꯭ꯔꯣꯒ꯭ꯔꯥꯝ ꯃꯦꯅꯦꯖꯔ ꯁ꯭ꯔꯤ ꯁꯤ.ꯑꯩꯆ. ꯕꯁꯟꯇ ꯁꯤꯡꯅ ꯒꯦꯁ ꯑꯣꯐ ꯑꯣꯅꯔꯁꯤꯡ ꯑꯣꯏꯅ ꯑꯣꯏꯈꯤ꯫ ꯊꯧꯔꯝꯒ ꯃꯔꯤ ꯂꯩꯅꯅ ꯗꯥꯛꯇꯔ ꯕꯤꯀ꯭ꯔꯝꯖꯤꯠ ꯁꯤꯡꯅ ꯍꯥꯏ, ꯋꯥꯔꯜꯗ ꯗꯥꯏꯕꯤꯇꯤꯁ ꯗꯦ ꯊꯧꯔꯝ ꯑꯁꯤ ꯄꯥꯡꯊꯣꯛꯄꯁꯤꯅ ꯑꯩꯈꯣꯏ ꯈꯨꯗꯤꯡꯃꯛꯇ ꯂꯥꯏꯅꯥ ꯑꯁꯤꯒꯤ ꯃꯇꯥꯡꯗ ꯋꯥꯈꯜ ꯇꯥꯍꯟꯕꯒ ꯂꯣꯏꯅꯅ ꯃꯤꯑꯣꯏꯕꯒꯤ ꯆꯍꯤ ꯇꯥꯡꯀꯛ ꯈꯨꯗꯤꯡꯃꯛꯇ ꯁ꯭ꯀ꯭ꯔꯤꯅꯤꯡ ꯇꯧꯗꯨꯅ ꯉꯟꯅ ꯈꯪꯗꯣꯛꯄ, ꯉꯟꯅ ꯂꯥꯌꯦꯡꯕ ꯑꯃꯗꯤ ꯃꯤꯄꯥꯟ ꯇꯥꯡꯗꯕ ꯄꯨꯟꯁꯤ ꯃꯍꯤꯡ ꯑꯃ ꯂꯩꯅꯕ ꯍꯣꯠꯅꯁꯤ ꯍꯥꯏꯈꯤ꯫ ꯊꯧꯔꯝꯒꯤ ꯃꯅꯨꯡ ꯆꯟꯅ ꯂꯦꯝꯅ ꯂꯥꯌꯦꯡꯈꯤ ꯑꯃꯗꯤ ꯍꯤꯗꯥꯛ ꯂꯥꯡꯊꯛꯁꯤꯡꯁꯨ ꯌꯦꯟꯊꯣꯛꯈꯤ꯫